ꯏꯟꯗꯤꯌꯥꯁꯤꯡ ꯅꯈꯣꯏ ꯃꯅꯤꯄꯨꯔꯗꯒꯤ ꯍꯟꯈ꯭ꯔꯣ ꯅꯈꯣꯏꯒꯤ ꯃꯤꯑꯣꯠ ꯃꯤꯅꯩ ꯆꯍꯤ ꯍꯨꯝꯗ꯭ꯔꯥ ꯇꯪꯇꯥꯗꯕ ꯃꯤꯄꯥꯏꯕꯗ ꯄꯣꯛꯍꯟꯕ ꯄꯨꯟꯁꯤꯔꯣꯜ ꯈꯥꯡꯕꯗ ꯋꯥꯔꯦ ꯂꯝꯗꯝ ꯑꯁꯤꯒꯤ ꯃꯃꯥ ꯑꯣꯏꯕꯤꯁꯤꯡꯅ ꯆꯍꯤ ꯍꯨꯝꯗ꯭ꯔꯥ ꯆꯨꯞꯅ ꯑꯍꯤꯡ ꯇꯨꯝꯕ ꯐꯪꯂꯛꯈꯤꯗ꯭ꯔꯦ ꯃꯅꯤꯄꯨꯔꯤ ꯑꯩꯈꯣꯏꯁꯨ ꯃꯤꯅꯤ ꯍꯥꯏꯕꯁꯤ ꯅꯈꯣꯏꯅ ꯁꯦꯀꯦꯟ ꯑꯃꯠꯇ ꯑꯣꯏꯔꯕꯁꯨ ꯈꯟꯊꯧ ꯑꯩꯈꯣꯏ ꯂꯥꯟ ꯄꯥꯝꯗꯦ ꯃꯤꯒ ꯍꯥꯠꯅꯕ ꯑꯩꯈꯣꯏ ꯄꯥꯝꯗꯦ ꯋꯥꯈꯜ ꯈꯟꯊꯕ ꯉꯝꯕ ꯃꯤꯑꯣꯏꯁꯤꯡꯒꯤ ꯃꯅꯨꯡꯗ ꯃꯅꯤꯄꯨꯔꯤ ꯑꯩꯈꯣꯏꯁꯨ ꯑꯃꯅꯤ ꯍꯥꯏꯅ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔꯒꯤ ꯏꯟꯐꯣꯔꯃꯦꯁꯟ ꯑꯦꯟড ꯄꯕ꯭ꯂꯤꯁꯤꯇꯤ ꯁꯦꯀ꯭ꯔꯦꯇꯔꯤ ꯁꯅꯥꯖꯥꯎꯕ ꯃꯩꯇꯩꯅ ꯃꯤꯗꯤꯌꯥꯗ ꯊꯥꯗꯣꯔꯛꯄ ꯆꯩꯔꯣꯜ ꯑꯃꯅ ꯍꯥꯏꯔꯤ ꯃꯥꯂꯦꯝꯅ ꯐꯤꯗꯝꯅꯔꯤꯕ ꯏꯟꯗꯤꯌꯟ ꯐꯥꯗꯔ ꯑꯣꯐ ꯅꯦꯁꯟ ꯃꯍꯥꯇꯃꯥ ꯒꯥꯟꯙꯤꯕꯨ ꯅꯈꯣꯏꯅ ꯏꯟꯗꯤꯌꯥ ꯅꯈꯣꯏꯅ ꯈꯣꯡꯒꯣꯏꯅꯗꯨꯅ ꯕꯥꯄꯨ ꯌꯦꯛꯄ ꯏꯟꯗꯤꯌꯟ ꯔꯨꯄꯤꯁꯅ ꯁꯥꯗꯧꯗꯨꯅ ꯕꯥꯄꯨꯒꯤ ꯐꯤꯂꯣꯁꯣꯐꯤ ꯋꯥꯡꯃꯗ ꯃꯅꯤꯄꯨꯔ ꯑꯃꯗꯤ ꯑꯋꯥꯡ ꯅꯣꯡꯄꯣꯛꯇ ꯑꯉꯛꯄ ꯐꯪꯅ ꯍꯤꯡꯁꯥ ꯆꯠꯊꯔꯛꯄ ꯂꯦꯞꯄꯤꯔꯣ ꯅꯈꯣꯏꯒꯤ ꯊꯧꯋꯤꯟꯁꯤꯅ ꯉꯁꯤꯗꯤ ꯂꯝꯗꯝ ꯑꯁꯤꯗ ꯀꯨꯟꯊꯣꯛꯃꯤꯟꯅꯔꯛꯄ ꯏꯒꯤ ꯃꯔꯤ ꯏꯔꯩꯆꯥꯁꯤꯡ ꯈꯥꯏꯕꯨꯡ ꯇꯥꯟꯅꯗꯨꯅ ꯗꯤꯜꯂꯤꯕꯨꯛꯇ ꯃꯤꯠꯅ ꯎꯕ ꯂꯥꯏꯒꯨꯝ ꯈꯜꯍꯟꯕ ꯑꯁꯤꯒꯨꯝꯕ ꯅꯝꯊꯥꯛ ꯂꯣꯟꯆꯠ ꯑꯁꯤ ꯇꯧꯔꯣꯏꯗꯕꯅꯤ ꯃꯁꯤꯅ ꯑꯆꯨꯝꯕ ꯈꯛ ꯑꯣꯏꯔꯣꯏ ꯃꯁꯤꯅ ꯃꯥꯂꯦꯝꯗ ꯅꯈꯣꯏꯅ ꯅꯝꯊꯕꯤꯔꯕ ꯑꯣꯠꯄꯤ ꯅꯩꯕꯤꯔꯕ ꯑꯩꯈꯣꯏꯒꯤ ꯁꯛ ꯇꯥꯛꯄꯗ ꯏꯟꯗꯤꯌꯥꯁꯤꯡ ꯅꯈꯣꯏꯒꯤ ꯍꯩꯁꯤꯡꯂꯕ ꯂꯝꯆꯠꯀꯤ ꯊꯥꯛꯇ ꯅꯦꯠꯄ ꯍꯥꯏꯕꯁꯤ ꯃꯍꯧꯁꯥꯅꯤ ꯃꯁꯤꯗ ꯁꯥꯎꯐꯝ ꯊꯣꯛꯇꯦ ꯃꯁꯤꯅ ꯏꯟꯗꯤꯌꯥꯃꯛꯇꯤ ꯊꯨꯒꯥꯏꯕꯗꯤ ꯅꯠꯇꯗꯅ ꯃꯍꯧꯁꯥꯗꯒꯤ ꯃꯅꯤꯄꯨꯔꯤ ꯆꯤꯡꯕꯨꯔꯣꯏ ꯇꯝꯕꯨꯔꯣꯏ ꯑꯣꯏꯅ ꯅꯤꯡꯊꯧ ꯄꯥꯟꯕ ꯃꯅꯤꯡꯇꯝꯕ ꯂꯩꯄꯥꯛ ꯑꯣꯏꯅ ꯂꯩꯔꯛꯈꯤ ꯂꯥꯏꯅꯤꯡ ꯂꯝꯕꯤ ꯅꯤꯡꯊꯧ ꯂꯩꯉꯥꯛꯇꯒꯤ ꯃꯤꯌꯥꯝ ꯂꯩꯉꯥꯛ ꯃꯥꯂꯦꯝꯒꯤ ꯑꯣꯏꯅ ꯑꯔꯤ ꯑꯅꯧ ꯆꯠꯅ ꯂꯣꯟꯆꯠ ꯍꯣꯡꯂꯛꯄꯗ ꯑꯗꯨꯛ ꯁꯔꯨꯛ ꯊꯨꯡꯕ ꯍꯧꯅꯩ ꯃꯅꯤꯄꯨꯔꯤ ꯑꯩꯈꯣꯏꯁꯨ ꯃꯁꯤ ꯈꯪꯉꯤ ꯃꯄꯨꯡ ꯑꯣꯏꯅ ꯃꯩꯇꯩꯅ ꯃꯁꯥꯒꯤ ꯑꯁꯣꯏꯕ ꯈꯪꯅ ꯈꯣꯡ ꯊꯥꯡꯉꯤ ꯃꯩꯇꯩꯅ ꯂꯩꯃꯤꯟꯅꯔꯤꯕ ꯀꯌꯥꯒꯤ ꯑꯁꯣꯏꯕ ꯈꯪꯅ ꯂꯥꯛꯂꯤ ꯏꯟꯗꯤꯌꯥ ꯅꯈꯣꯏꯅ ꯑꯋꯥꯡ ꯅꯣꯡꯄꯣꯛ ꯂꯥꯟꯍꯧ ꯅꯝꯊꯅꯕꯒꯤ ꯅꯈꯣꯏꯒꯤ ꯂꯥꯂꯣꯡꯁꯨ ꯑꯗꯨꯝ ꯏꯈꯪꯗ ꯈꯪꯅꯔꯤ ꯀꯥꯡꯂꯨꯞ ꯑꯃꯗ ꯑꯇꯝꯅꯅ ꯁꯧꯒꯠꯇꯨꯅ ꯍꯨ ꯀꯥꯝꯁꯤꯟꯅꯕ ꯈꯪꯅ ꯇꯧꯒꯦ ꯃꯇꯥꯒꯨꯝ ꯆꯠꯊꯔꯛꯄ ꯅꯈꯣꯏꯒꯤ ꯏꯟꯗꯤꯌꯥ ꯃꯥꯂꯦꯝꯁꯤꯗꯒꯤ ꯃꯥꯡꯈꯤꯕꯁꯨ ꯌꯥꯏ ꯈꯟꯊꯕꯤꯌꯨ ꯅꯝꯍꯧꯗ ꯂꯥꯛꯊꯕꯤꯔꯕ ꯏꯟꯗꯤꯌꯥ ꯅꯈꯣꯏꯅ ꯆꯠꯊꯔꯤꯕ ꯂꯝꯆꯠ ꯍꯤꯡꯁꯥ ꯑꯃꯁꯨꯡ ꯂꯩꯉꯥꯛ ꯈꯖꯤꯛ ꯅꯥꯊꯩꯖꯔꯒ ꯆꯍꯤ ꯍꯨꯝꯗ꯭ꯔꯥꯒꯤ ꯆꯥꯎꯈꯠ ꯈꯣꯡꯊꯥꯡꯒꯤ ꯃꯅꯨꯡꯗ ꯅꯝꯕꯔ ꯑꯃꯈꯛꯇꯪ ꯂꯧꯈꯠꯆꯔꯤ ꯏꯝꯐꯥꯜ ꯗꯤꯃꯥꯄꯨꯔ ꯂꯝꯕꯤ ꯏꯝꯐꯥꯜ ꯖꯤꯔꯤꯕꯥꯝ ꯂꯝꯕꯤ ꯑꯅꯤ ꯑꯁꯤꯅ ꯂꯝꯗꯝ ꯑꯁꯤꯒꯤ ꯃꯤꯠꯅ ꯎꯕ ꯆꯥꯎꯈꯠ ꯈꯣꯡꯊꯥꯡꯒꯤ ꯁꯛꯇꯝꯅꯤ ꯆꯍꯤ ꯍꯨꯝꯗ꯭ꯔꯥ ꯍꯦꯟꯕꯁꯤ ꯆꯥꯡꯆꯠꯇ ꯃꯤ ꯑꯃꯒꯤ ꯄꯨꯟꯁꯤꯅꯤ ꯆꯍꯤ 5ꯒꯤ ꯃꯅꯨꯡꯗ ꯁꯅꯥꯒꯤ ꯂꯝꯕꯤ ꯑꯣꯏꯍꯟꯕ ꯉꯝꯂꯤꯕ ꯏꯟꯗꯤꯌꯥꯅ ꯃꯅꯤꯄꯨꯔ ꯑꯣꯏꯔꯁꯨ ꯁꯣꯏꯗꯅ ꯁꯤꯅꯤ ꯃꯅꯤꯄꯨꯔꯤꯁꯤꯡꯒꯤꯗꯤ ꯃꯅꯤꯄꯨꯔꯒꯤꯗꯃꯛ ꯁꯤꯅꯤ ꯂꯟꯗꯟ ꯌꯨꯅꯥꯏꯇꯦꯠ ꯀꯤꯡꯗꯝꯗꯒꯤ ꯂꯥꯛꯂꯤꯕ ꯄꯥꯎ ꯑꯁꯤ ꯃꯔꯩꯕꯥꯛ ꯃꯔꯝꯗ ꯃꯅꯤꯄꯨꯔ ꯆꯤꯡꯕꯨꯔꯣꯏ ꯇꯝꯕꯨꯔꯣꯏꯒꯤ ꯃꯨꯟꯕꯤꯈ꯭ꯔꯕ ꯅꯤꯡꯇꯝꯕ ꯍꯟꯖꯤꯟꯅꯕ ꯃꯤꯌꯥꯝꯅ ꯉꯥꯡꯅꯔꯛꯄ ꯃꯤꯀꯨꯞꯇꯨꯅꯤ ꯍꯥꯏꯅ NRFMꯅ ꯂꯥꯎꯊꯣꯛꯂꯦ ꯑꯩꯈꯣꯏ ꯄꯪꯊꯕꯒꯤ ꯃꯇꯝ ꯅꯠꯇ꯭ꯔꯦ ꯏꯁꯥꯅ ꯏꯁꯥꯒꯤ ꯇꯧꯐꯝ ꯊꯣꯛꯄ ꯑꯗꯨꯒꯤꯗꯃꯛ ꯁꯦꯝ ꯁꯥꯕ ꯂꯣꯏꯕꯤꯔꯣ ꯑꯩꯈꯣꯏ ꯉꯥꯛꯇ ꯏꯁꯥꯅ ꯌꯥꯅ ꯃꯤꯅꯥꯏ ꯅꯩꯊꯥꯡꯒꯤ ꯊꯧꯔꯤ ꯀꯣꯡꯒꯣꯏ ꯊꯪꯅꯕ ꯇꯦꯊꯔꯒꯨꯝꯁꯤ ꯍꯥꯏꯅ ꯃꯌꯥꯝ ꯐꯣꯡꯗꯣꯔꯛꯂꯤ ꯚꯤꯗꯤꯑꯣꯁꯤꯗ ꯑꯩꯅ ꯄꯥꯕꯗ ꯁꯣꯏꯈꯤꯕ ꯌꯥꯎꯔꯁꯨ ꯃꯌꯥꯝ ꯉꯥꯛꯄꯤꯒꯅꯤ